ꯑꯩꯈꯣꯏ ꯍꯧꯖꯤꯛ ꯂꯝꯖꯦꯜ ADM Bishnupur, ꯂꯣꯏꯅ ꯂꯣꯏꯅꯅ ꯗꯤꯄꯥꯔꯠꯃꯦꯟꯠ ꯁꯤꯟꯊꯥ ꯖꯒꯣꯏ, ꯆꯤꯡꯃꯩ ꯃꯩꯔꯥ ꯄꯥꯏ ꯄ꯭ꯔꯥꯏꯗ ꯑꯣꯏꯔꯤꯕ ꯌꯥꯔꯧ ꯁꯉꯥꯏꯕꯨ ꯄꯨꯖꯥ, ꯁꯉꯥꯏꯕꯨ ꯑꯩꯈꯣꯏ ꯄꯨꯖꯥ ꯇꯧꯕꯤꯒꯅꯤ꯫ ꯄ꯭ꯔꯤꯖꯔꯚ ꯇꯧꯕ ꯍꯥꯏꯕꯁꯤ ꯌꯥꯝꯅ ꯃꯔꯨꯅꯤ꯫ ꯑꯗꯨꯒꯤ ꯑꯩꯈꯣꯏꯒꯤ ꯌꯥꯝꯅ ꯏꯝꯄꯣꯔꯇꯦꯟ ꯑꯣꯏꯕ ꯑꯩꯈꯣꯏꯒꯤ ꯐꯣꯔꯦꯁ ꯗꯤꯄꯥꯔꯠꯃꯦꯟꯒꯤ ꯑꯣꯐꯤꯁꯤꯌꯦꯜꯁ ꯃꯌꯥꯝꯁꯨ ꯉꯁꯤ ꯂꯥꯛꯄꯤꯔꯤ꯫ ꯑꯗꯨꯒ ꯁꯤꯒꯤ ꯀꯟꯖꯔꯚꯦꯁꯟ ꯑꯦꯟ ꯄ꯭ꯔꯤꯖꯔꯚꯦꯁꯟꯁꯦ ꯐꯣꯔꯦꯁ ꯗꯤꯄꯥꯔꯠꯃꯦꯟꯒꯤ ꯑꯣꯐꯤꯁꯤꯌꯦꯜꯁ ꯃꯌꯥꯝ ꯈꯛꯇꯪ ꯅꯠꯇꯕ, ꯑꯩꯈꯣꯏꯒꯤ ꯀꯩꯕꯨꯜꯒꯤ ꯂꯩꯔꯤꯕ ꯑꯩꯈꯣꯏꯒꯤ ꯄ꯭ꯔꯖꯥꯁꯤꯡꯅ ꯌꯥꯎꯃꯤꯟꯅꯔꯒ ꯍꯦꯟꯅ ꯆꯥꯎꯈꯠꯅꯕ, ꯑꯗꯨꯒ ꯃꯣꯏꯒꯤꯁꯨ ꯐꯖꯅ ꯄ꯭ꯔꯤꯖꯔꯚ ꯇꯧꯕꯒꯤ ꯋꯥꯔꯤꯁꯤꯁꯨ ꯇꯥꯖꯔꯦ, ꯑꯗꯨꯒ ꯌꯥꯝꯅ ꯊꯥꯒꯠꯆꯔꯤ꯫ ꯑꯩꯅ ꯇꯥꯕꯗ 1950s ꯑꯗꯥꯏꯗꯗꯤ ꯁꯉꯥꯏꯁꯦ ꯑꯦꯛꯁꯇꯤꯡ ꯑꯣꯏꯔꯦ ꯍꯥꯏꯅ ꯂꯥꯎꯊꯣꯛꯑꯝꯃꯕꯅꯤ꯫ ꯑꯗꯣ ꯑꯗꯨꯒꯤ ꯃꯇꯨꯡꯗ ꯁꯉꯥꯏꯒꯤ ꯑꯦꯅꯤꯃꯦꯜꯁꯤꯡ ꯈꯔ ꯗꯤꯁꯀꯚꯔ ꯇꯧꯔꯛꯑꯒ ꯃꯣꯏꯁꯦ ꯍꯤꯡꯒꯠꯅꯕ, ꯑꯗꯨꯒ ꯍꯦꯟꯅ ꯊ꯭ꯔꯥꯏꯚ ꯇꯧꯅꯕꯅ ꯑꯩꯈꯣꯏꯒꯤ ꯐꯣꯔꯦꯁ ꯗꯤꯄꯥꯔꯠꯃꯦꯟꯒꯤ ꯑꯣꯐꯤꯁꯤꯌꯦꯜꯁꯤꯡꯒ ꯑꯩꯈꯣꯏꯒꯤ ꯄ꯭ꯔꯖꯥꯁꯤꯡꯒ ꯄꯨꯟꯅ ꯍꯣꯠꯅꯃꯤꯟꯅꯔꯒ ꯍꯧꯖꯤꯛꯇꯤ ꯑꯔꯥꯎꯟ 250 ꯁꯉꯥꯏ ꯑꯦꯅꯤꯃꯜꯁ ꯍꯧꯖꯤꯛ ꯑꯩꯈꯣꯏꯒꯤ ꯀꯩꯕꯨꯜ ꯂꯝꯖꯥꯎ ꯅꯦꯁꯅꯦꯜ ꯄꯥꯔꯛꯇ ꯎꯕ ꯐꯪꯉꯦ꯫ ꯑꯗꯨꯒꯤ ꯃꯌꯥꯝꯒꯤ ꯑꯦꯐꯔꯠꯁ ꯃꯌꯥꯝꯅ ꯑꯣꯏꯔꯀꯥꯟꯁꯤꯗ ꯑꯩꯈꯣꯏꯒꯤ ꯁꯉꯥꯏꯁꯦ ꯑꯃꯨꯛꯀ ꯍꯤꯡꯍꯜꯂꯛꯄꯅꯤ꯫ ꯑꯗꯨꯒ ꯑꯩꯈꯣꯏꯒꯤ ꯃꯅꯤꯄꯨꯔꯒꯤ ꯌꯥꯝꯅ ꯇꯣꯞ ꯇꯣꯞꯄ, ꯌꯥꯝꯅ ꯃꯃꯤꯡ ꯇꯥꯛꯂꯕ ꯁꯉꯥꯏꯁꯤ ꯍꯧꯖꯤꯛ ꯑꯩꯈꯣꯏ ꯃꯌꯥꯝ ꯄꯨꯟꯅ ꯑꯗꯨꯝ ꯄ꯭ꯔꯤꯖꯔꯚ ꯇꯧꯃꯤꯟꯅꯁꯤ꯫ ꯑꯗꯨꯒ ꯁꯉꯥꯏꯒꯤ ꯍꯧꯔꯛꯐꯝꯁꯨ ꯑꯣꯏꯕꯅꯤꯅ ꯁꯤꯒꯤ ꯃꯐꯝꯁꯦ ꯌꯥꯝꯅ ꯁ꯭ꯄꯦꯁꯦꯜ ꯑꯣꯏ, ꯌꯥꯝꯅ ꯃꯔꯨ ꯑꯣꯏ꯫ ꯑꯗꯨꯒꯤ ꯆꯍꯤ ꯈꯨꯗꯤꯡꯒꯤ ꯑꯩꯈꯣꯏ ꯁꯉꯥꯏ ꯐꯦꯁꯇꯤꯚꯦꯜ ꯍꯧꯕꯁꯦ ꯑꯩꯈꯣꯏꯒꯤ ꯀꯩꯕꯨꯜꯗꯒꯤ ꯍꯧꯅꯕ ꯑꯩꯒꯤ ꯁꯥꯏꯠꯇꯒꯤꯁꯨ ꯇꯨꯔꯤꯖꯝ ꯗꯤꯄꯥꯔꯠꯃꯦꯟꯗ ꯑꯗꯨꯝ ꯄ꯭ꯔꯣꯄꯣꯁ ꯇꯧꯖꯒꯦ꯫ ꯑꯗꯨꯒ ꯆꯍꯤ ꯅꯦꯛꯁ ꯇꯥꯏꯝꯗꯅ ꯑꯃꯨꯛ ꯍꯦꯟꯅꯁꯨ ꯆꯥꯎꯅ, ꯑꯃꯨꯛ ꯍꯦꯟꯅ ꯃꯄꯨꯡ ꯐꯥꯅ ꯃꯌꯥꯝꯒꯤ ꯁꯄꯣꯔꯠ ꯌꯥꯎꯔꯒ, ꯃꯌꯥꯝꯒꯤ ꯑꯩꯈꯣꯏꯒꯤ ꯒꯥꯏꯗꯦꯟꯁ ꯂꯧꯔꯒ, ꯃꯌꯥꯝꯒꯁꯨ ꯇꯥꯟꯅꯔꯒ ꯀꯔꯤ ꯑꯃꯨꯛ ꯍꯦꯟꯅ ꯆꯥꯎꯈꯠꯅꯕ ꯇꯧꯕ ꯌꯥꯒꯦ, ꯑꯗꯨꯒ ꯇꯨꯔꯤꯖꯝꯒꯤ ꯄꯣꯇꯦꯟꯁꯤꯌꯦꯜꯁꯨ ꯌꯥꯝꯅ ꯂꯩꯕꯅꯦ ꯍꯥꯏꯕ ꯑꯩꯈꯣꯏꯒꯤ ꯀꯩꯕꯨꯜ ꯂꯝꯖꯥꯎ ꯅꯦꯁꯅꯦꯜ ꯄꯥꯔꯛ ꯍꯥꯏꯕꯁꯦ ꯋꯥꯔꯜꯗ only floating national park in the world ꯍꯥꯏꯇꯥꯔꯦ꯫ ꯑꯗꯨꯒꯤ ꯌꯥꯝꯅ ꯌꯨꯅꯤꯛ ꯑꯣꯏꯕ ꯄꯣꯠꯁꯦ ꯑꯩꯈꯣꯏ ꯃꯌꯥꯝ ꯁꯤꯒꯤ ꯇꯨꯔꯤꯖꯝ ꯄꯣꯇꯦꯟꯁꯤꯌꯦꯜꯁꯦ ꯋꯥꯡꯍꯜꯂꯒ ꯁꯁꯇꯦꯅꯦꯕꯜ ꯑꯣꯏꯕ ꯇꯨꯔꯤꯖꯝ ꯄ꯭ꯔꯣꯃꯣꯠ ꯇꯧꯔꯒ ꯑꯩꯈꯣꯏꯒꯤ ꯂꯩꯔꯤꯕ ꯂꯣꯀꯦꯜ ꯏꯀꯣꯅꯣꯃꯤꯁꯨ ꯆꯥꯎꯈꯠꯍꯧꯅꯕ ꯃꯌꯥꯝ ꯄꯨꯟꯅ ꯑꯩꯈꯣꯏ ꯍꯣꯠꯅꯃꯤꯟꯅꯁꯤ꯫ ꯑꯗꯨꯒ ꯑꯩꯈꯣꯏꯒꯤ ꯃꯌꯥꯝꯒꯤ ꯁꯄꯣꯔꯠ ꯌꯥꯎꯗꯅ ꯑꯩꯈꯣꯏ ꯆꯥꯎꯈꯠꯄ ꯇꯧꯕ ꯀꯩꯁꯨ ꯉꯝꯃꯣꯏ꯫ ꯑꯗꯨꯒꯤ ꯌꯥꯝꯅ ꯃꯔꯨꯅꯤ ꯑꯩꯈꯣꯏ ꯁꯥꯟꯇꯤ ꯄꯨꯔꯛꯄ, ꯑꯩꯈꯣꯏ ꯑꯃꯒ ꯑꯃꯒ ꯅꯨꯡꯁꯤ ꯆꯥꯟꯅꯅ ꯂꯩꯃꯤꯟꯅꯕ ꯍꯥꯏꯕꯁꯦ ꯌꯥꯝꯅ ꯃꯔꯨꯅꯤ꯫ ꯑꯗꯨꯒꯤ ꯑꯩꯈꯣꯏ ꯄꯨꯟꯅ ꯐꯖꯅ ꯂꯩꯃꯤꯟꯅꯔꯒꯗꯤ ꯃꯄꯥꯟꯗ ꯂꯩꯕ ꯑꯩꯈꯣꯏꯒꯤ ꯇꯨꯔꯤꯁ ꯃꯌꯥꯝꯁꯨ nationally as well as internationally ꯌꯥꯝꯅꯁꯨ ꯂꯥꯛꯀꯅꯤ꯫ ꯍꯟꯗꯛ ꯑꯩꯅ Loktak Literary and Arts Festival ꯍꯥꯏꯅ ꯑꯩꯈꯣꯏꯒꯤ ꯊꯧꯔꯝ ꯑꯃ ꯄꯥꯡꯊꯣꯛꯄꯗ ꯃꯄꯥꯟ ꯂꯝꯗꯝꯗꯒꯤ ꯔꯥꯏꯇꯔꯁ, ꯑꯣꯊꯔꯁ, ꯑꯥꯔꯇꯤꯁ ꯃꯌꯥꯝ ꯂꯥꯛꯑꯦ꯫ ꯑꯗꯣ ꯑꯩꯅ ꯀꯩꯕꯨꯜ ꯂꯝꯖꯥꯎ ꯅꯦꯁꯅꯦꯜ ꯄꯥꯔꯛ ꯄꯨꯕꯗ ꯃꯣꯏ ꯌꯥꯝꯅ ꯍꯔꯥꯎꯋꯦ, ꯍꯥꯏꯕꯗꯤ ꯁꯨꯃꯥꯏꯅ ꯌꯨꯅꯤꯛ ꯑꯣꯏꯕ ꯃꯐꯝꯁꯦ ꯍꯥꯟꯅ ꯈꯪꯉꯝꯗꯦ꯫ ꯃꯅꯤꯄꯨꯔꯁꯦ ꯃꯣꯏꯅ ꯑꯌꯥꯝꯕ ꯀꯥꯟꯗꯗꯤ ꯃꯅꯤꯄꯨꯔꯁꯦ ꯂꯥꯛꯄ ꯀꯤꯖꯩ, ꯂꯣ ꯑꯦꯟ ꯑꯣꯔꯗꯔ ꯁꯤꯆꯨꯋꯦꯁꯟ ꯐꯠꯇꯦ ꯈꯣꯠꯇꯦ ꯍꯥꯏꯕꯒꯤ ꯀꯤꯖꯔꯝꯕꯗꯣ ꯂꯥꯛꯑꯀꯥꯟꯗꯗꯤ ꯃꯌꯥꯝ ꯌꯥꯝꯅ ꯑꯩꯈꯣꯏꯒꯤ ꯄ꯭ꯔꯖꯥꯁꯤꯡ, ꯃꯅꯤꯄꯨꯔꯒꯤ ꯄ꯭ꯔꯖꯥꯁꯤꯡꯗꯤ ꯌꯥꯝꯅ ꯍꯣꯁꯄꯤꯇꯦꯕꯜ ꯑꯣꯏ, ꯑꯅꯧꯕ ꯒꯦꯁ ꯂꯥꯛꯄ ꯀꯥꯟꯗ ꯌꯥꯝ ꯐꯖꯅ ꯇ꯭ꯔꯤꯠ ꯇꯧꯕꯤ ꯈꯣꯠꯂꯦꯅ ꯌꯥꯝꯅ ꯑꯦꯄ꯭ꯔꯤꯁꯤꯌꯦꯠ ꯑꯦꯄ꯭ꯔꯤꯁꯤꯌꯦꯁꯟ ꯁꯣ ꯇꯧꯔꯛꯑꯦ꯫ ꯑꯗꯣ ꯑꯩꯈꯣꯏꯒꯤ ꯁꯤꯒꯤ ꯃꯤ ꯑꯇꯣꯞꯄ ꯂꯝꯗꯝꯗꯒꯤ ꯂꯥꯛꯄꯗ ꯑꯦꯄ꯭ꯔꯤꯁꯤꯌꯦꯁꯟ ꯁꯣ ꯇꯧꯕꯤꯕ, ꯃꯣꯏꯒꯤ ꯐꯅꯕ ꯍꯣꯠꯅꯕꯤꯕ ꯍꯥꯏꯕꯁꯤ ꯌꯥꯝꯅ ꯃꯔꯨꯅꯤ꯫ ꯑꯩꯈꯣꯏꯅ ꯃꯌꯥꯝ ꯒꯦꯁꯄꯨ ꯐꯖꯅ ꯇꯧꯕꯤꯔꯒꯗꯤ ꯃꯤ ꯍꯟꯖꯟ ꯍꯟꯖꯟꯅꯁꯨ ꯂꯥꯛꯅꯤꯡꯒꯅꯤ, ꯑꯗꯨꯒ ꯃꯤ ꯑꯇꯣꯞꯄꯁꯨ ꯎꯔꯒ ꯂꯥꯛꯅꯤꯡꯒꯅꯤ꯫ ꯑꯗꯨꯒꯤ ꯑꯩꯈꯣꯏꯒꯤ ꯁ꯭ꯇꯦꯠꯀꯤ ꯇꯨꯔꯤꯖꯝ ꯆꯥꯎꯈꯠꯄ ꯍꯥꯏꯁꯦ ꯑꯩꯈꯣꯏ ꯃꯌꯥꯝꯒꯤ ꯍꯦꯟꯅ ꯂꯥꯏꯚꯂꯤꯍꯨꯗꯁꯨ ꯖꯦꯅꯦꯔꯦꯠ ꯇꯧꯔꯛꯇꯣꯏꯅꯤ, ꯃꯌꯥꯝꯒꯤ ꯄꯩꯁꯥ ꯍꯦꯟꯅ ꯊꯣꯛꯄ ꯑꯣꯏꯔꯛꯇꯣꯏꯅꯤ꯫ ꯑꯗꯨꯒꯤ ꯌꯥꯝꯅ ꯃꯔꯨ ꯑꯣꯏꯕꯅꯤꯅ ꯑꯩꯈꯣꯏꯒꯤ ꯃꯅꯤꯄꯨꯔꯒꯤ ꯇꯨꯔꯤꯖꯝ ꯄꯣꯇꯦꯟꯁꯤꯌꯦꯜꯁꯦ ꯌꯥꯝꯅ ꯂꯩꯕꯅꯤꯅ ꯑꯩꯈꯣꯏꯅ ꯁꯤꯒꯤꯁꯦ ꯃꯥꯡꯍꯜꯂꯣꯏꯗꯕꯅꯤ꯫ ꯑꯩꯈꯣꯏ ꯄꯨꯟꯅ ꯍꯣꯠꯅꯃꯤꯟꯅꯔꯒ ꯑꯩꯈꯣꯏꯒꯤ ꯏꯟꯀꯝꯁꯨ ꯖꯦꯅꯦꯔꯦꯠ ꯇꯧꯕ, ꯏꯀꯣꯅꯣꯃꯤꯁꯨ ꯔꯤꯚꯥꯏꯚ ꯇꯧꯕꯗ ꯑꯩꯈꯣꯏ ꯇꯨꯔꯤꯖꯝꯅ ꯌꯥꯝꯅ ꯃꯔꯨ ꯑꯣꯏꯕ ꯔꯣꯜ ꯑꯃ ꯂꯧꯈꯠꯀꯗꯧꯔꯤꯕꯅꯤꯅ ꯑꯩꯈꯣꯏ ꯃꯌꯥꯝ ꯄꯨꯟꯅ ꯍꯣꯠꯅꯃꯤꯟꯅꯔꯒ ꯁꯥꯟꯇꯤ ꯄꯨꯔꯛꯑꯒ ꯑꯩꯈꯣꯏ ꯇꯨꯔꯤꯖꯝꯁꯦ ꯍꯦꯟꯅ ꯗꯤꯕꯦꯂꯞ ꯇꯧꯃꯤꯟꯅꯁꯤꯅ ꯍꯥꯏꯔꯒ ꯁꯤꯒꯤ ꯃꯇꯥꯡꯗ ꯂꯣꯏꯁꯤꯟꯖꯔꯒꯦ꯫